ꯑꯗꯨꯁꯨ ꯀꯝꯃꯣ꯫ ꯕꯨꯕꯣꯛ ꯋꯤꯁ ꯇꯧꯔꯕꯣ? ꯂꯥꯛꯑꯣ, ꯋꯤꯁ ꯇꯧꯔꯁꯤ ꯂꯥꯛꯑꯣ꯫ Morning guys, welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤꯗꯤ ꯑꯩꯈꯣꯏ ꯕꯥꯒꯤ ꯃꯄꯣꯛ ꯅꯨꯃꯤꯠ ꯀꯣ꯫ ꯑꯩ ꯕꯨꯕꯨꯗ ꯋꯤꯁ ꯇꯧꯔ ꯂꯥꯛꯑꯣ꯫ Come on, let's go. Happy birthday. Happy birthday day. Thank you all. ꯆꯍꯤ ꯀꯌꯥ ꯁꯨꯏꯅꯣ? 69 completed, 70 starting. 69 hero. 69 hero. ꯑꯗꯨꯅ ꯑꯩꯈꯣꯏ ꯕꯥꯒꯤ ꯉꯁꯤ ꯕꯔꯊꯗꯦ ꯅꯨꯃꯤꯠ꯫ ꯍꯣꯔꯦꯟꯗꯤ ꯄꯅꯤꯔ ꯑꯣꯏꯅ ꯆꯥꯔꯁꯤꯗ꯫ ꯍꯥ, ꯗꯦ? ꯍꯥ, ꯗꯦ? ꯄꯅꯤꯔ ꯑꯣꯏꯅ ꯆꯥꯔꯁꯤꯗ꯫ ꯑꯣ, ꯑꯗꯨꯃꯥꯏꯅ꯫ ꯃꯤ ꯄꯨꯟꯗꯕꯅꯤꯅ꯫ ꯑꯗꯨꯅꯦ꯫ ꯃꯤ ꯄꯨꯟꯗꯕꯅꯤꯅ ꯑꯗꯨꯃꯥꯏꯅ ꯆꯥꯔꯁꯤ꯫ ꯑꯗꯨꯅ ꯑꯩꯈꯣꯏ ꯈꯛ ꯑꯣꯏꯅ ꯆꯥꯔꯁꯤ꯫ ꯄꯅꯤꯔꯒ ꯉꯥꯒꯔ꯫ ꯃꯣꯏ ꯑꯇꯩ ꯁꯨꯝ ꯑꯩꯒꯤ ꯋꯤꯁ ꯇꯧꯗ꯭ꯔꯦ, ꯑꯩ ꯀꯩꯝꯇ ꯀꯩꯅꯣ ꯇꯧꯗ꯭ꯔꯦ꯫ ꯃꯇꯝꯒ ꯐꯠꯇꯕ꯫ ꯍꯣꯏ, ꯌꯥꯏꯗ꯫ ꯁꯝꯖꯤꯜꯂꯁꯤ꯫ ꯑꯗꯨꯅ ꯍꯣꯔꯦꯟ ꯄꯅꯤꯔ ꯊꯣꯡꯕ ꯑꯣꯏꯅ ꯆꯥꯔꯅꯦꯕꯀꯣ꯫ ꯏꯔꯨꯖꯕ ꯂꯣꯏꯔꯦ꯫ ꯆꯥ ꯅꯨꯡ ꯊꯛꯅꯕ ꯑꯃꯨꯛ ꯇꯧꯔꯒꯦ꯫ ꯂꯥꯏ ꯈꯨꯔꯝꯃꯕꯣ? ꯍꯣꯁꯤꯌꯥꯅ ꯈꯨꯔꯨꯝꯒꯗꯕ꯫ ꯄꯨꯡ 10 ꯇꯥꯁꯟꯈ꯭ꯔꯦ꯫ ꯊꯕꯛ ꯑꯝꯇ, ꯊꯕꯛ ꯆꯠꯅꯔꯨꯈꯤꯒꯦ꯫ ꯌꯥꯔꯕ? ꯉꯥꯏꯈꯣ, ꯄꯨꯡ 10 ꯇꯥꯗ ꯉꯥꯏꯔꯤ ꯏꯕꯥꯅꯤ꯫ ꯅꯪꯒꯅꯤ꯫ ꯑꯗꯨꯅ ꯁꯤ ꯑꯩꯈꯣꯏ ꯁꯤ ꯃꯥꯂꯣꯝꯒꯤ ꯕꯥꯇꯥꯗ ꯑꯝꯇ ꯆꯠꯂꯨꯈꯤꯒꯦ꯫ ꯑꯩꯈꯣꯏ ꯕꯥꯒꯤ ꯆꯄꯜ ꯑꯃꯇ ꯌꯦꯡꯕꯤꯒꯦ꯫ ꯅꯍꯥꯟ ꯑꯩꯒꯤ ꯂꯩꯕ ꯀꯥꯟꯗꯀꯣ, ꯃꯥ ꯍꯥꯏꯔꯞ ꯑꯩꯒꯤꯁꯨ ꯑꯃ ꯂꯩꯇꯥꯔꯦꯅꯦ, ꯄꯥꯝꯂꯞ ꯇꯧꯕꯅꯦꯕꯀꯣ꯫ ꯃꯣꯏꯕꯨ ꯉꯥꯏꯕ ꯌꯥꯗꯕ ꯖꯥꯠꯂꯣ? ꯅꯪꯉꯔꯣꯏ꯫ ꯑꯁ, ꯀꯟ ꯊꯧꯔꯣ, ꯀꯟ ꯊꯧꯔꯣ, ꯀꯟ ꯊꯧꯔꯣ, ꯀꯟ ꯊꯧꯔꯣ, ꯀꯟ ꯊꯧꯔꯣ, ꯀꯟ ꯊꯧꯔꯣ, ꯀꯟ ꯊꯧꯔꯣ꯫ ꯑꯗꯨꯅ ꯁꯤꯗ ꯏꯐ ꯌꯥꯎꯔꯝꯗ꯭ꯔꯒꯗꯤ ꯕꯖꯥꯔꯗꯒꯤ ꯂꯩꯔꯛꯅꯕꯒꯤꯅꯦꯕꯀꯣ, ꯕꯖꯥꯔꯒꯤ ꯕꯇꯥ, ꯑꯦꯅꯤ ꯕꯇꯥꯗꯒꯤ꯫ ꯑꯗꯨꯅ ꯑꯝꯇ ꯐꯠ ꯆꯪꯉꯨꯈꯤꯒꯦ꯫ ꯀꯦꯃꯦꯔꯥꯁꯤꯁꯨꯕꯀꯣ ꯑꯩꯅ ꯍꯩꯄꯥ ꯁꯥꯗꯅ, ꯁ꯭ꯀ꯭ꯔꯤꯟ ꯁꯦꯚꯔꯗꯨ ꯅꯦꯚꯔ ꯊꯝ ꯂꯩꯔꯝꯃꯦꯅꯦ꯫ ꯑꯗꯨꯝ ꯊꯥ ꯊꯝꯃꯗꯤ ꯃꯨꯠꯇ꯭ꯔꯕ ꯖꯥꯠꯅꯤ꯫ ꯕꯦꯇ꯭ꯔꯤ ꯑꯝꯇ ꯌꯥꯎꯔꯝꯗ꯭ꯔꯦ꯫ ꯍꯧꯖꯤꯛ ꯑꯃꯨꯛ ꯆꯥꯔꯖ ꯇꯧꯔ ꯂꯥꯛꯄꯗ 58% ꯈꯛꯇꯅꯤ ꯌꯥꯎꯔꯤꯁꯦ꯫ ꯆꯪꯉꯒ ꯌꯦꯡꯉꯨꯁꯤ꯫ ꯁꯣꯝꯗ, ꯁꯣꯝꯗꯔꯣ? ꯁꯣꯝꯗ꯫ ꯁꯤꯅ ꯑꯩꯒꯤꯗꯨꯅꯤꯅ꯫ ꯀꯔꯝꯕꯅ ꯐꯒꯗꯒꯦ ꯌꯦꯡꯉꯨ ꯂꯥꯎ꯫ ꯑꯍꯟꯒꯤꯅꯤ꯫ ꯀꯔꯝꯕꯅ ꯐꯒꯗꯒꯦ? ꯀꯌꯥ ꯑꯩꯗꯤ ꯌꯥꯝꯅ ꯊꯣꯏꯅ ꯄꯥꯝꯕꯗꯤ ꯗꯤꯖꯥꯏꯟꯗꯤ ꯌꯥꯎꯗꯦꯅꯦ꯫ ꯍꯥ? ꯆꯨꯝꯗ꯭ꯔꯥ? ꯀꯔꯝꯕꯅ ꯐꯒꯗꯒꯦ? ꯁꯤꯗꯤ ꯌꯥꯝꯅ ꯀꯩꯅꯣ ꯇꯧꯗ꯭ꯔꯣ? ꯆꯝꯗ꯭ꯔꯣ? ꯁꯤ ꯅꯝꯕꯔ 9ꯅꯤꯅꯦ ꯁꯤꯗꯤ꯫ 6ꯅꯦ꯫ ꯌꯥꯍꯧꯗꯦ꯫ ꯈꯔ ꯑꯄꯥꯝꯕꯀꯣ꯫ ꯑꯗꯨꯅꯤ ꯍꯣꯔꯦꯟ ꯕꯖꯥꯔꯒꯤ ꯊꯥꯡꯃꯩꯕꯟꯗ ꯑꯃ ꯂꯩꯕꯗꯣ, ꯃꯗꯨꯗ ꯑꯣꯏꯅ ꯌꯦꯡꯉꯒꯦ꯫ ꯑꯗꯩ ꯄꯨꯡꯁꯨ 10 ꯃꯤꯅꯤꯠ 10 ꯆꯠꯁꯤꯜꯂꯦ꯫ ꯑꯗꯨꯅ ꯊꯕꯛ ꯑꯃꯇ ꯆꯠꯂꯨꯈꯤꯒꯦ, ꯃꯗꯨ ꯂꯣꯏꯔꯒ ꯑꯣꯏꯅ ꯇꯞꯅ ꯏꯪꯅ ꯌꯦꯡꯉꯒꯦ꯫ ꯀꯦꯃꯦꯔꯥꯁꯨ ꯕꯦꯇ꯭ꯔꯤ ꯂꯣꯏ ꯂꯩꯔꯝꯃꯦ ꯀꯣ꯫ ꯒꯥꯔꯤ ꯃꯅꯨꯡꯗ ꯍꯥꯞꯄꯝꯕꯅꯦꯕ, ꯑꯗꯨ ꯕꯇꯥꯗ ꯑꯝꯇ ꯆꯪꯉꯨꯒꯦ꯫ ꯊꯥꯡꯃꯩꯕꯟꯒꯤ ꯕꯇꯥꯗ꯫ ꯕꯇꯥ ꯌꯥꯎꯔꯝꯗ꯭ꯔꯦꯗ ꯀꯣ꯫ ꯆꯪꯒꯦ ꯆꯪꯉꯨꯔꯒꯕ ꯀꯩꯝ ꯌꯥꯎꯔꯝꯗ꯭ꯔꯦꯕ꯫ ꯑꯩꯈꯣꯏꯒꯤ ꯃꯤꯅꯤꯠ ꯀꯩꯅꯣꯗ 5ꯕꯨ ꯐꯥꯔꯝꯃꯣꯏꯗ꯫ ꯑꯗꯨꯅ ꯍꯧꯖꯤꯛ ꯂꯥꯁ ꯑꯣꯏꯅ ꯑꯟꯗ꯭ꯔꯣꯒꯤꯗꯨꯗ ꯑꯝꯇ ꯌꯦꯡꯉꯨꯒꯦ꯫ ꯑꯟꯗ꯭ꯔꯣ ꯄꯥꯔꯀꯤꯡꯗ ꯌꯧꯔꯛꯑꯦ꯫ ꯁ꯭ꯋꯥꯏꯗ ꯕꯇꯥ ꯑꯃ ꯂꯩꯌꯦꯅ ꯂꯣꯀꯦꯁꯟꯗ ꯊꯣꯛꯂꯛꯑꯦ꯫ ꯀꯗꯥꯏꯗ ꯂꯩꯕꯖꯥꯠꯅꯣ? ꯑꯣꯟꯊꯣꯛꯄ ꯇꯥꯏꯗ꯫ ꯑꯁꯤꯗ ꯂꯩ ꯂꯩꯔꯝꯃꯦ꯫ ꯑꯗꯨ ꯑꯥꯗ ꯕꯇꯥ ꯊꯥꯏꯁꯦ ꯌꯥꯎꯕꯤꯔꯝꯃꯗꯤ ꯐꯅꯤꯗ꯫ ꯑꯗꯨꯅ ꯑꯝꯇ ꯆꯪꯉꯨꯈꯤꯒꯦ ꯁꯤꯒꯤꯁꯤꯗꯀꯣ꯫ ꯀꯣꯅꯨꯡ ꯃꯃꯥꯡꯒꯤꯗꯅꯦꯕ꯫ ꯑꯟꯗ꯭ꯔꯣ ꯄꯥꯔꯀꯤꯡꯗ ꯍꯥꯏ꯫ ꯑꯟꯗ꯭ꯔꯣ ꯄꯥꯔꯀꯤꯡ ꯍꯦꯟꯗꯣꯛꯑꯒꯅꯦꯕ ꯂꯩꯔꯤꯁꯦ꯫ ꯍꯧꯖꯤꯛꯀꯤ ꯕꯇꯥꯗꯨꯗ ꯌꯥꯎ ꯂꯩꯔꯝꯃꯦ ꯑꯃꯗꯤꯀꯣ꯫ ꯑꯗꯨ ꯂꯩꯕꯤꯔꯛꯑꯦ ꯁꯥꯏꯖ ꯅꯝꯕꯔ 7ꯗ꯫ ꯁꯥꯏꯖ ꯅꯝꯕꯔ 6ꯇꯤ ꯇꯣꯡꯗꯕꯅꯤ ꯑꯩꯈꯣꯏ ꯕꯥꯗꯣ꯫ 7ꯁꯤ ꯆꯥꯔꯅꯤ ꯈꯜꯂꯦ, ꯆꯥꯗ꯭ꯔꯒꯁꯨ ꯃꯊꯪꯒꯤ ꯁꯥꯏꯖ ꯂꯩꯍꯧꯔꯤ꯫ ꯌꯨꯝꯗ ꯌꯧꯔꯛꯑꯦ꯫ ꯑꯗꯨꯒ ꯑꯩꯈꯣꯏ ꯕꯥꯒꯤ ꯈꯣꯡꯎꯞꯇꯨꯁꯨ ꯄꯤꯗ꯭ꯔꯤꯕꯀꯣ꯫ ꯃꯥ ꯑꯃꯨꯛ ꯆꯄꯜꯅꯦ ꯍꯥꯏꯔꯝꯗꯥꯏ꯫ ꯆꯄꯜꯅꯦ ꯍꯥꯏꯗꯣ ꯍꯥꯏꯔꯨꯔꯅꯨ ꯌꯥꯔꯦ꯫ 1000 ꯄꯤ ꯍꯥꯏꯔꯝꯗꯥꯏ꯫ ꯑꯗꯣ ꯑꯁꯤ ꯂꯩꯔꯦꯕꯀꯣ ꯆꯄꯜꯗꯣ꯫ ꯁꯤꯗ, ꯁꯤ ꯕꯣꯛꯁꯇ ꯌꯥꯎꯔꯤꯁꯦ꯫ ꯑꯩꯈꯣꯏ ꯕꯥꯗꯤ ꯑꯃꯨꯛ ꯃꯥ ꯀꯦꯁ ꯆꯠꯈ꯭ꯔꯦꯕ, ꯑꯗꯨꯅ ꯍꯣꯔꯦꯟ ꯇꯞꯅ ꯍꯜꯂꯛꯑꯒ ꯑꯣꯏꯅ ꯄꯤꯔꯒꯦ ꯇꯧꯕ꯫ ꯃꯆꯨꯅ ꯕ꯭ꯂꯦꯛꯇ꯫ ꯃꯥ ꯑꯇꯣꯞꯄ ꯃꯆꯨ, ꯑꯩꯈꯣꯏꯒꯤ ꯕ꯭ꯔꯥꯎꯟ ꯃꯆꯨ ꯑꯃꯗꯤ ꯇꯣꯡꯕꯅꯦ, ꯑꯗꯨꯅ ꯕ꯭ꯂꯦꯛ ꯑꯣꯏꯅ ꯐꯔꯦꯅ ꯁꯤ ꯑꯣꯏꯅ ꯂꯩꯔꯛꯑꯦ꯫ ꯑꯗꯣ ꯉꯁꯥꯏ ꯆꯪꯉꯨꯕ ꯕꯇꯥꯈꯩꯗꯁꯨ ꯑꯩꯈꯣꯏ ꯁꯤ ꯃꯥꯂꯣꯝꯗꯕꯨꯗꯤ ꯑꯄꯥꯝꯕ ꯑꯃꯗꯤ ꯌꯥꯎꯋꯦꯕꯀꯣ꯫ ꯉꯁꯥꯏ ꯕ꯭ꯂꯣꯛꯇꯁꯨ ꯑꯃ ꯌꯥꯎꯕꯅꯦ, ꯑꯗꯨꯗ ꯑꯩꯅ ꯁꯥꯏꯖꯁꯦ ꯍꯪꯉꯛꯇ꯭ꯔꯦꯕ, ꯁꯥꯏꯖ 7 ꯂꯩꯕ꯭ꯔꯥꯅ꯫ ꯊꯥꯡꯃꯩꯕꯟꯗꯗꯤ ꯑꯃꯠꯇ ꯌꯥꯎꯔꯝꯗ꯭ꯔꯦꯕꯀꯣ ꯁꯤꯒꯨꯝꯕ ꯑꯍꯟꯒꯤ ꯆꯄꯜꯁꯦ꯫ ꯑꯩꯈꯣꯏꯒꯤ ꯁꯨꯃꯥꯏꯅ ꯈꯣꯡꯕꯤ ꯐꯥꯕꯤ, ꯑꯩꯈꯣꯏ ꯁꯦꯟꯗꯟꯒꯤ ꯇꯥꯏꯞ ꯇꯧꯕ ꯅꯍꯥꯒꯤ ꯑꯣꯏꯅ ꯂꯣꯏꯅꯃꯛ ꯌꯥꯎꯍꯧꯔꯦꯕꯀꯣ꯫ ꯁꯤ ꯂꯩꯔꯛꯏꯁꯦ, ꯁꯤꯁꯤꯅ ꯑꯃꯨꯛ ꯐꯔꯕꯀꯣ꯫ ꯉꯁꯥꯏ ꯁꯣꯝꯗꯩ ꯑꯩꯅ ꯑꯃꯨꯛ ꯁꯤ ꯂꯩꯗꯒꯤ ꯂꯥꯛꯑꯒ ꯑꯃꯨꯛ ꯕꯇꯥꯗ ꯑꯃꯨꯛ ꯑꯩꯈꯣꯏ ꯃꯥꯂꯣꯝꯒꯤꯗ ꯑꯃꯨꯛ ꯆꯪꯕ ꯇꯥꯔꯒꯗꯤ ꯑꯃꯨꯛ ꯁꯥꯏꯖꯁꯦ ꯂꯩꯔꯝꯗꯗꯤꯅ ꯑꯗꯨꯝ ꯁꯤ ꯑꯣꯏꯅ ꯂꯩꯔꯦ꯫ ꯁꯤꯅ ꯕ꯭ꯂꯦꯛꯅꯤ꯫ ꯁꯤ ꯍꯣꯔꯦꯟ ꯑꯩꯈꯣꯏ ꯕꯥ ꯄꯨꯡ 5 ꯁ꯭ꯋꯥꯏꯗ ꯍꯜꯂꯛꯀꯦ ꯍꯥꯏꯔꯅꯤ꯫ ꯍꯧꯖꯤꯛ ꯄꯨꯡ 3 ꯇꯥꯔꯦꯕꯀꯣ꯫ ꯑꯗꯨ ꯍꯜꯂꯛꯑꯀꯥꯟꯗ ꯑꯣꯏꯅ ꯄꯤꯔꯒꯦ꯫ ꯑꯩ ꯅꯉꯣꯟꯗ ꯃꯤꯃꯤ ꯆꯥꯅꯨ ꯍꯥꯏꯗ꯭ꯔꯣ ꯍꯤꯡꯅ? ꯀꯔꯤ ꯀꯥꯏꯒꯦ? ꯄꯔꯥꯊꯥꯗꯨ ꯅꯪ ꯇꯞꯇꯥꯏ ꯆꯥꯈ꯭ꯔꯦ꯫ ꯑꯩꯗꯤ ꯃꯦꯒꯤ ꯕꯦꯖ ꯍꯤꯡꯅ꯫ ꯅꯕꯨꯛꯇꯣ ꯅꯥꯏ꯫ ꯑꯗ ꯑꯅꯣꯛꯇꯣ ꯈꯔ ꯆꯤꯡꯈꯠꯂꯣ ꯏꯕꯨꯡꯉꯣ꯫ ꯅꯥꯇꯣꯟꯗꯣ ꯆꯞ ꯂꯣꯏꯔꯦ꯫ ꯅꯣꯁꯤꯜ ꯅꯥꯝꯃꯅꯤ ꯈꯨꯖꯖꯅꯤ꯫ ꯈꯪꯉꯕ? ꯑꯩꯗꯤ ꯃꯦꯒꯤ ꯕꯦꯖ ꯍꯤꯡꯅ ꯆꯥꯏ꯫ ꯍꯥꯎꯖꯥꯠꯅꯤ꯫ ꯍꯥ? ꯃꯦꯒꯤ꯫ ꯃꯦꯒꯤ? ꯈꯪꯗꯦꯗ꯫ ꯌꯦꯁ꯫ ꯑꯗꯨꯅ ꯑꯩꯈꯣꯏ ꯅꯥꯎ ꯏꯕꯥꯅꯤ ꯉꯥ ꯂꯩꯔꯨꯈꯤꯒꯦ꯫ ꯂꯥꯁꯇ ꯀꯩ ꯇꯥꯔꯦ? ꯄꯅꯤ ꯇꯣꯛꯈ꯭ꯔꯦ꯫ ꯉꯥ ꯇꯥꯎꯔꯒ ꯑꯃ ꯊꯣꯡꯉꯅꯤꯌꯦ꯫ ꯑꯗꯨꯒ ꯑꯇꯣꯏꯕ ꯑꯃꯒ꯫ ꯑꯇꯥꯎꯕꯗꯨꯅ ꯑꯩꯈꯣꯏ ꯕꯥꯒꯤ꯫ ꯀꯣ? ꯐꯖꯕꯅꯤ ꯑꯩꯈꯣꯏ ꯅꯥꯎ꯫ ꯑꯗꯨꯅ ꯉꯥꯁꯤꯗ ꯑꯇꯥꯎꯕꯒꯤ ꯀꯛꯏꯌꯦ꯫ ꯑꯗꯨꯒ ꯑꯩꯅꯁꯨ ꯀꯩꯅꯣ ꯑꯅꯤ ꯂꯧꯔꯦꯕꯀꯣ꯫ ꯔꯣꯜ, ꯍꯥꯏꯗꯤ ꯑꯣꯀꯦꯒꯤ ꯃꯌꯣꯝ ꯑꯅꯤ ꯑꯃꯒ 100 100 ꯄꯤꯕꯗꯣ, ꯄꯦꯀꯦꯠꯀꯤ꯫ ꯑꯗꯣ ꯈꯖꯤꯛ ꯈꯖꯤꯛ ꯇꯧꯔꯒ ꯐꯖꯅ ꯆꯥꯔꯒꯦ꯫ ꯑꯇꯣꯏꯕꯒ ꯊꯣꯡꯒꯗꯕꯅꯦꯕ꯫ ꯑꯇꯣꯏꯕ ꯊꯣꯡꯕꯁꯤꯅ ꯈꯖꯤꯛ ꯈꯖꯤꯛ ꯄꯤꯔꯒꯦ ꯇꯧꯕꯀꯣ, ꯑꯩꯈꯣꯏ ꯀꯀꯥ ꯍꯣꯏꯒꯤ ꯃꯣꯏꯒꯤ꯫ ꯑꯗꯨꯅ ꯂꯩꯔꯦ꯫ ꯉꯥ ꯑꯇꯣꯏꯕ ꯊꯣꯡꯕꯁꯤꯅ ꯑꯩ ꯆꯥꯛꯈꯨꯝꯒꯤ ꯈꯔ ꯈꯔ ꯄꯤꯒꯗꯕꯀꯣ, ꯄꯤꯒꯗꯕ ꯑꯗꯨꯒꯤꯅꯦꯕꯀꯣ꯫ ꯁꯦ, ꯁꯤꯅ ꯌꯦꯟ ꯃꯈꯣꯡ ꯀꯩꯅꯣꯅꯦ ꯑꯅꯤ꯫ ꯁꯤꯅꯤ, ꯁꯤꯅꯤ꯫ ꯃꯍꯤ ꯌꯥꯎꯗꯕ꯭ꯔꯥ? ꯃꯍꯤꯗꯤ ꯌꯥꯎꯗꯤꯌꯦ꯫ ꯃꯍꯤꯗꯤ ꯂꯩꯇꯦ ꯁꯤ ꯍꯣꯔꯦꯟ꯫ ꯃꯣꯏ ꯉꯥ ꯊꯣꯡꯕ ꯆꯥꯗꯕꯒꯤ ꯑꯩꯈꯣꯏꯗꯤꯁꯨ ꯆꯥ ꯌꯥꯔꯣꯏ ꯑꯗꯨꯒꯤ꯫ ꯂꯣꯏꯅꯃꯛ ꯆꯥ ꯌꯥꯔꯦ ꯈꯔ꯫ ꯑꯗꯨꯅ ꯉꯥ ꯑꯇꯣꯏꯕꯅ ꯁꯤꯗ ꯊꯣꯡꯉꯦ, ꯑꯇꯥꯎꯕꯅ ꯃꯅꯨꯡꯗꯀꯣ꯫ ꯑꯗꯨꯅꯤ, ꯑꯗꯨꯅ ꯑꯩꯈꯣꯏ ꯕꯥꯁꯨ ꯂꯥꯛꯈ꯭ꯔꯦ꯫ ꯑꯗꯨꯅ ꯃꯥ ꯏꯔꯨꯖꯗ꯭ꯔꯤꯕ, ꯏꯔꯨꯖꯔꯀꯥꯟꯗ ꯑꯣꯏꯅ ꯃꯥꯒꯤ ꯆꯄꯜꯗꯣ ꯄꯤꯕꯤꯔꯒꯦꯕꯀꯣ꯫ ꯑꯕꯨꯡꯉꯣ ꯂꯥꯛꯑꯣ, ꯃꯄꯨ ꯂꯣꯏꯈ꯭ꯔꯦ, ꯄꯥꯏꯔꯣ꯫ ꯑꯁꯤ ꯂꯥꯛꯑꯣ ꯅꯪꯁꯦ꯫ ꯄꯥꯏꯔꯣ ꯄꯨꯄꯨꯒꯤꯗꯣ꯫ ꯇꯨꯃꯤꯟꯅ ꯇꯨꯡꯗ ꯄꯥꯏꯔꯣ, ꯇꯨꯡꯗ, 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 ꯇꯞꯅ꯫ ꯉꯥꯏꯈꯣꯀꯣ, ꯄꯨꯂꯞ꯫ ꯂꯥꯎ꯫ ꯇꯨꯡꯗ ꯄꯥꯏꯔꯣ, ꯇꯨꯡꯗ ꯑꯗꯨꯃꯥꯏꯅ꯫ ꯉꯥꯏꯈꯣ, ꯃꯃꯥ ꯌꯥꯎꯔꯛꯈꯤꯁꯅꯨꯅ꯫ Come on. ꯗꯦ꯫ ꯍꯧꯒꯠꯂꯣ, ꯋꯥꯔꯤ ꯑꯃ ꯁꯥꯟꯅꯁꯦ꯫ ꯋꯥꯔꯤ ꯑꯝꯇ ꯁꯥꯟꯅꯁꯦ꯫ ꯋꯥꯔꯤ ꯌꯥꯝ ꯂꯨꯏꯌꯦꯕ꯫ ꯄꯤꯔꯣ, ꯄꯤꯔꯣ꯫ ꯄꯨꯂꯞ ꯄꯤꯔꯣꯅꯦ, ꯏꯕꯨꯡꯉꯣ꯫ ꯄꯨꯂꯞ, ꯄꯨꯂꯞ, ꯄꯨꯂꯞ ꯄꯤꯔꯣ꯫ ꯄꯤꯕꯤꯌꯨ, ꯄꯤꯕꯤꯌꯨ꯫ ꯌꯥꯔꯦ, ꯌꯥꯔꯦ, ꯄꯤꯕꯤꯌꯨ꯫ ꯗꯗꯥꯒ ꯇꯥꯃꯣꯒ ꯄꯤꯔꯦ꯫ ꯇꯥꯃꯣꯒ ꯄꯨꯂꯞ ꯄꯤꯃꯤꯟꯅꯔꯣ꯫ ꯇꯥꯃꯣꯒ ꯄꯨꯂꯞ ꯄꯤꯃꯤꯟꯅꯔꯣ꯫ ꯁꯦ, ꯄꯤꯔꯣ, ꯄꯨꯂꯞ ꯄꯤꯔꯣ, ꯄꯨꯂꯞ꯫ ꯄꯨꯄꯨꯗ ꯄꯨꯂꯞ ꯄ꯭ꯔꯖꯦꯟ ꯇꯧꯒꯗꯕꯅꯤ꯫ ꯌꯥꯏꯗ꯫ ꯄꯨꯂꯞ ꯄꯤꯔꯣ꯫ Thank you, thank you. ꯀꯣ, ꯃꯁꯨ ꯑꯅꯤꯁꯨ ꯀꯣ, ꯅꯨꯡꯁꯤ ꯅꯨꯡꯁꯥꯅ꯫ ꯆꯥꯕ꯭ꯔꯥ ꯑꯝꯇ ꯌꯦꯡꯉꯣ, ꯆꯥꯕ꯭ꯔꯥ ꯑꯝꯇ ꯌꯦꯡꯉꯣ꯫ ꯆꯥꯗꯗꯤ ꯑꯩ ꯁꯤꯜꯂꯛꯀꯦ ꯍꯥꯏꯔꯝꯃꯅꯤ꯫ ꯇꯥꯡꯕ ꯇꯧꯔꯤꯗꯨꯅꯦ꯫ ꯅꯠꯇꯦꯍꯦ, ꯑꯁ, ꯇꯥꯡꯗꯦ ꯌꯥꯔꯦ꯫ ꯇꯥꯡꯗꯕꯅꯤ, ꯆꯥꯕ꯭ꯔꯥ ꯌꯦꯡꯉꯨ ꯂꯥꯛꯑꯣ꯫ ꯅꯪ ꯕ꯭ꯂꯦꯛ, ꯅꯪ ꯑꯥꯗ ꯀꯩꯅꯣ ꯕ꯭ꯔꯥꯎꯟ ꯑꯃ ꯇꯣꯡꯉꯦꯅ ꯑꯩꯅ ꯕ꯭ꯂꯦꯛ ꯑꯣꯏꯅ ꯂꯩꯔꯛꯄꯅꯤ꯫ ꯆꯥꯕ꯭ꯔꯥ ꯌꯦꯡꯉꯣ꯫ ꯅꯪ 7 ꯇꯣꯡꯗꯩꯗꯤꯅ? ꯑꯣ, ꯌꯥꯔꯦ, ꯆꯞ ꯆꯥꯔꯦ꯫ ꯑꯩꯁꯨ ꯂꯩꯍꯧꯋꯦꯕ꯫ 7ꯅꯤ꯫ ꯌꯥꯔꯕ? ꯑꯗꯨ ꯈꯔ ꯀꯣꯝꯃꯛꯈꯤꯅꯤꯌꯦ꯫ ꯆꯤꯟꯕ꯭ꯔꯥ? ꯌꯦꯠꯇꯤ ꯈꯤꯇꯪ ꯆꯤꯟꯒꯦ ꯇꯧꯋꯦ, ꯃꯁꯥꯅ ꯅꯞ ꯂꯩꯔꯤꯁꯦ꯫ ꯁꯤꯗꯤ ꯈꯔ ꯅꯨꯡꯉꯥꯏꯌꯦ꯫ ꯑꯗꯨꯗꯤ 8ꯇ ꯆꯦꯟꯖ ꯇꯧꯁꯦ ꯍꯥꯏꯕ꯭ꯔꯥ? ꯏꯁ, 8 ꯇꯣꯡꯉꯗꯤ ꯌꯥꯔꯣꯏ꯫ ꯁꯤ ꯃꯔꯤ ꯂꯥꯛꯑ ꯃꯥꯏ꯫ ꯌꯦꯡꯉꯣ, ꯅꯨꯡꯉꯥꯏꯇ꯭ꯔꯗꯤ ꯁꯤꯟꯒꯦ ꯍꯥꯏꯔꯝꯕꯅꯦ ꯑꯩꯅ꯫ ꯅꯪꯒꯤ ꯑꯃꯗꯣ ꯀꯃꯥꯏꯅ ꯇꯣꯡꯉꯤꯅꯣ? ꯀꯩ ꯅꯝꯕꯔ ꯀꯌꯥ ꯇꯣꯡꯒꯦ? ꯑꯩꯗꯤ 7 ꯉꯥꯛꯇꯅꯦ꯫ ꯈꯣꯡꯎꯞꯇꯅ ꯀꯩꯅꯣ ꯇꯣꯡꯖꯔꯁꯨ, ꯈꯣꯡꯎꯞꯇ 6 ꯉꯥꯛꯇꯅꯦꯕ꯫ ꯑꯗꯣ ꯉꯁꯥꯏ ꯑꯩꯅ ꯃꯗꯨ ꯌꯦꯡꯀꯥꯟꯗ 7 ꯇꯣꯡꯉꯝꯃꯦꯕ ꯑꯗꯨꯗꯣ꯫ ꯁꯤ 7 ꯂꯩꯖꯕ꯭ꯔꯥ? 7ꯅꯦꯕ꯫ ꯑꯗꯣ ꯀꯠꯇꯤꯡ ꯀꯠꯇꯤꯡꯒꯤ ꯃꯈꯥ ꯄꯣꯟꯕꯅꯦꯕ꯫ ꯈꯣꯡꯅꯝꯒꯤ ꯀꯠꯇꯤꯡ ꯁ꯭ꯇꯥꯏꯜ ꯃꯇꯨꯡ ꯏꯟꯅ ꯈꯣꯡꯅꯝ ꯈꯔ ꯅꯝꯕ ꯅꯝꯗꯕ ꯂꯩꯕꯅꯦꯕ꯫ ꯑꯗꯨ ꯑꯗꯨ ꯀꯣꯝꯗꯤ ꯑꯗꯨꯝ ꯀꯣꯝꯃꯛꯄꯅꯦꯕ꯫ ꯑꯝꯇ ꯌꯦꯡꯉꯨꯅꯦ꯫ ꯌꯥꯝꯅ ꯄꯤꯛꯇꯛ ꯑꯣꯏꯅ ꯎꯕ ꯍꯥꯏꯇꯥꯔꯦ ꯌꯦꯠꯇꯨꯗꯤ꯫ ꯌꯦꯠꯁꯤ ꯈꯔꯗꯤ ꯑꯩꯉꯣꯟꯗ ꯐꯥꯖꯤꯜꯂꯒ ꯑꯗꯨꯝ ꯐꯤꯜ ꯑꯃꯗꯤ ꯇꯧꯕ꯫ ꯑꯗ ꯁꯤꯟꯕ ꯑꯣꯏꯅ 8 ꯁꯤꯜꯂꯨꯗꯤ ꯑꯃꯨꯛ ꯌꯥꯔꯣꯏꯌꯦ꯫ 8ꯇꯨ ꯁꯨꯝ ꯆꯥꯎ꯫ ꯑꯗꯨꯗꯣ ꯍꯌꯦꯡ ꯁꯁꯤꯕꯂꯥ ꯆꯠꯄꯗꯣ, ꯑꯗ ꯏꯕꯥꯅꯤ ꯄꯨꯂꯞ ꯆꯠꯂꯒ 8 ꯂꯩꯍꯧꯋꯦꯕ꯫ ꯑꯗꯨꯗ ꯊꯤꯡꯖꯤꯜꯂꯒ ꯌꯦꯡꯉꯨꯕ ꯑꯃ꯫ ꯀꯗꯥꯏꯗꯒꯤꯅꯣ? ꯀꯩꯅꯣꯗꯒꯤ, ꯑꯟꯗ꯭ꯔꯣ ꯄꯥꯔꯀꯤꯡꯗꯒꯤ꯫ ꯄꯟꯗ꯭ꯔꯣ ꯄꯥꯔꯀꯤꯡ꯫ ꯁꯤ ꯃꯑꯣꯡ ꯃꯥꯅꯦ, ꯃꯑꯣꯡ ꯃꯈꯥ ꯄꯣꯟꯕꯅꯦꯕ꯫ ꯅꯠꯇ꯭ꯔꯣ? ꯃꯑꯣꯡ ꯇꯨ ꯁꯤꯗꯤ ꯀꯔꯤꯝꯇ ꯄ꯭ꯔꯣꯕ꯭ꯂꯦꯝ ꯂꯩꯇꯦ꯫ ꯑꯗꯨꯝ ꯌꯥꯝ ꯇꯣꯡꯕꯗ ꯅꯨꯡꯉꯥꯏ꯫ ꯁꯨꯃꯥꯏꯅ ꯀꯇꯤꯡꯒꯤ ꯁ꯭ꯇꯥꯏꯜꯒꯤ ꯃꯇꯨꯡ ꯏꯟꯅ ꯈꯣꯡ ꯁꯤꯖꯤꯟꯅꯕꯗ ꯅꯨꯡꯉꯥꯏꯕ ꯅꯨꯡꯉꯥꯏꯇꯕ ꯂꯩꯕꯅꯦꯕ꯫ ꯁꯤ ꯅꯝꯕꯔ 7 ꯑꯩꯒꯤ ꯋꯥꯟꯇꯅ ꯁꯤꯒꯤ ꯗꯤꯖꯥꯏꯟꯁꯤꯗ ꯑꯩꯈꯣꯏꯅ ꯇꯣꯡꯕ ꯑꯗꯣ ꯐꯔꯦ, ꯑꯗꯣ ꯈꯤꯇꯪ ꯅꯨꯡꯉꯥꯏꯇ꯭ꯔꯒꯅ ꯍꯌꯦꯡ ꯕꯥꯇꯥꯒꯤ ꯑꯇꯣꯞꯄ ꯑꯃꯃꯨꯛ ꯌꯦꯡꯉꯨꯔꯁꯨ ꯌꯥꯏꯗꯅ꯫ ꯌꯥꯏ, ꯌꯥꯏ, ꯌꯥꯏ꯫ ꯌꯦꯡꯉꯨꯔꯁꯤ ꯍꯌꯦꯡ꯫ ꯁꯤꯁꯦ ꯐꯖꯅ ꯊꯝꯖꯔꯦ꯫ ꯐꯖꯅ ꯊꯝꯖꯤꯜꯂꯁꯤ꯫ ꯁꯦ, ꯁꯤꯗ ꯐꯖꯅ ꯂꯣꯏꯁꯤꯟꯕ ꯑꯩ ꯑꯗ ꯊꯝꯖꯤꯜꯂꯣ ꯐꯖꯅ꯫ ꯑꯗꯨꯅ ꯑꯩꯈꯣꯏ ꯕꯥꯒꯤꯁꯦ ꯍꯌꯦꯡ ꯆꯠꯂꯒ ꯁꯥꯏꯖ ꯁꯤꯟꯗꯣꯛꯎꯔꯒꯦꯕꯀꯣ꯫ ꯌꯥꯔꯦ, ꯌꯥꯔꯦ, ꯌꯥꯔꯦ꯫ ꯑꯗꯣ ꯍꯛꯆꯥꯡ ꯑꯝꯇ ꯌꯦꯡꯒꯦ꯫ ꯑꯩꯈꯣꯏ ꯀꯀꯥ ꯍꯣꯏꯒꯤꯀꯣ꯫ ꯑꯩꯈꯣꯏ ꯅꯦꯇꯣꯟꯒ ꯅꯤꯡꯊꯤꯒꯗꯤ ꯍꯥꯏꯈ꯭ꯔꯦ꯫ ꯂꯥꯛꯆꯔꯖꯅꯤ꯫ ꯁꯤꯒꯤ ꯀꯩꯅꯣꯁꯦ ꯃꯣꯏꯒꯤꯅꯦ, ꯇꯨꯃꯤꯟꯅ ꯃꯨꯠꯊꯠꯂꯒꯦ ꯍꯥꯏꯔꯛꯀꯅꯦꯕ, ꯈꯪꯕ? ꯈꯪꯕꯀꯣ? ꯒ꯭ꯌꯥꯟ ꯇꯥꯔꯕ? ꯑꯗꯨꯅ ꯆꯥꯛ꯫ ꯑꯗꯨꯅ ꯆꯥꯛ ꯆꯥꯊꯣꯛꯀꯦ ꯇꯧꯔꯤꯀꯥꯟꯗ ꯑꯩꯈꯣꯏ ꯅꯦꯇꯣꯟ ꯍꯣꯏ ꯅꯦꯇꯤꯕꯤ ꯂꯥꯛꯑꯦ꯫ ꯑꯗꯨꯅ ꯆꯥꯛ ꯇꯣꯛꯑꯀꯥꯟꯗ ꯃꯣꯏꯅ ꯀꯦꯛ ꯂꯩꯔꯦ, ꯑꯗꯨꯅ ꯀꯦꯛ ꯑꯃꯨꯛ ꯀꯛꯄ ꯇꯥꯔꯦꯀꯣ꯫ ꯀꯦꯛ ꯂꯩꯔꯦꯗ꯫ ꯑꯗꯨꯅꯦꯕ ꯇꯣ꯫ ꯃꯣꯏꯅ ꯑꯃꯨꯛ ꯀꯦꯛ ꯂꯩꯔꯦ ꯍꯥꯏꯕꯀꯣ, ꯑꯗꯨꯅ ꯀꯦꯛ ꯆꯥꯛ ꯇꯣꯛꯑꯒ ꯑꯣꯏꯅ ꯀꯦꯛ ꯀꯛꯄ ꯇꯥꯔꯦ꯫ ꯁꯣꯝꯗ ꯏꯆꯥꯅꯨꯄꯥ ꯐꯝ ꯂꯩꯔꯦ꯫ ꯆꯥꯔꯣ꯫ ꯑꯗꯨꯅ ꯑꯇꯥꯎꯕ ꯊꯣꯡꯕꯅꯦ, ꯀꯨꯀꯤꯒꯤ ꯑꯉꯧꯕꯅꯦ, ꯑꯇꯣꯏꯕ ꯊꯣꯡꯕꯒ꯫ ꯆꯥꯔꯣ, ꯆꯥꯔꯣ, ꯆꯥꯔꯣ꯫ ꯃꯆꯨ ꯁꯤ ꯅꯝꯕ ꯂꯣꯏꯔꯒ ꯁꯥꯎꯟ ꯂꯩꯈꯠꯁꯦꯕ ꯅꯪꯒꯤꯗꯣ꯫ ꯌꯥꯔꯕ? ꯌꯥꯔꯦꯀꯣ? ꯆꯥꯔꯣ꯫ ꯅꯊꯟꯗ ꯆꯥꯒꯗꯕꯅꯤꯀꯣ꯫ ꯑꯗꯣ ꯑꯩꯈꯣꯏꯒꯤ ꯍꯥꯔꯗ ꯀꯣꯄꯤ ꯃꯦꯖꯤꯛ ꯇꯧꯔꯣ ꯍꯥꯏꯕ꯫ ꯍꯧꯗꯣꯔꯕꯣ? ꯍꯦꯄꯤ ꯕꯔꯊꯗꯦ ꯀꯩ ꯍꯥꯏꯅꯣ? ꯇꯥꯗ꯫ ꯑꯣꯀꯦ꯫ ꯃꯌꯥꯏꯗ, ꯃꯌꯥꯏꯗ꯫ ꯑꯁꯤ ꯆꯥꯁꯜꯂꯅꯤ꯫ ꯐꯖꯅ ꯍꯥꯏꯔꯣ꯫ ꯁꯤ ꯆꯥꯁꯜꯂꯅꯤ꯫ ꯍꯥꯏꯔꯣ꯫ ꯑꯣ, ꯑꯩ ꯍꯥꯏꯔꯒꯦ, ꯍꯥꯏꯔꯒꯦ꯫ ꯑꯁꯤ ꯃꯥꯅ ꯍꯧꯖꯤꯛꯀꯤꯁꯦ ꯃꯌꯥꯗ ꯆꯥꯁꯟꯈ꯭ꯔꯅꯤ꯫ ꯅꯅꯥꯗꯤ ꯍꯥꯏꯔꯣ꯫ ꯃꯅꯤꯡꯗ, ꯃꯅꯤꯡꯗ꯫ ꯑꯗꯒꯤꯗꯤ ꯑꯗꯨ ꯑꯣꯊꯣꯔꯛꯑꯅꯤ ꯃꯌꯥꯗꯒꯤ꯫ ꯃꯥꯏ ꯃꯦꯖꯤꯛꯁꯤꯗꯤ ꯐꯖꯩꯌꯦ꯫ ꯑꯩꯈꯣꯏ ꯊꯤꯕꯤ ꯃꯦꯖꯤꯛꯁꯤꯗꯤ ꯐꯖꯩꯌꯦ꯫ ꯌꯥꯔꯦ, ꯑꯃꯨꯛꯈꯛꯇꯪ ꯌꯦꯡꯉꯣ꯫ ꯕꯔꯊꯗꯦ ꯀꯦꯛ ꯀꯛꯐꯝꯅꯤꯅꯦ ꯁꯤꯗ ꯊꯝꯃꯕ꯫ ꯀꯦꯟꯗꯜꯗꯣ ꯃꯨꯠꯄ ꯉꯥꯏꯔꯦ, ꯀꯦꯛ ꯆꯥꯔꯔꯣꯏ꯫ ꯑꯗꯨꯗꯤ ꯑꯩꯈꯣꯏ ꯆꯦꯅ ꯀꯌꯥ ꯁꯨꯏꯅꯣ? ꯑꯩꯈꯣꯏꯁꯤꯗꯤ 70, ꯑꯩ 70 ꯆꯪꯉꯛꯑꯦꯅ꯫ 72ꯒꯨꯝꯕ ꯑꯣꯏꯔꯝꯃꯅꯤ꯫ 73ꯒꯨꯝꯕ꯫ ꯑꯗꯨꯅ ꯑꯩꯈꯣꯏꯗꯤ ꯆꯥꯛ ꯇꯣꯛꯑꯦ, ꯑꯗꯨꯅ ꯀꯦꯛ ꯀꯛꯑꯒꯦ꯫ ꯅꯤꯟꯇꯤ ꯅꯦꯇꯣꯟ ꯑꯣꯏꯅ ꯂꯩꯔꯛꯄꯀꯣ꯫ ꯑꯩꯈꯣꯏꯗꯤ ꯉꯁꯤ ꯀꯦꯛꯀꯤ ꯄ꯭ꯂꯥꯟꯗꯤ ꯌꯥꯎꯗ꯭ꯔꯕꯅꯦ, ꯑꯗꯣ ꯃꯣꯏꯅ ꯀꯦꯛꯀꯤ ꯄ꯭ꯂꯥꯟ ꯍꯥꯞꯄꯛꯑꯦ꯫ ꯄꯨꯄꯨꯒꯤ ꯀꯦꯛ ꯀꯛꯑꯣꯏꯗ꯭ꯔꯥ ꯍꯪꯕ꯭ꯔꯥ? ꯅꯪ ꯀꯛꯑꯗꯤꯀꯣ, ꯑꯕꯨꯡꯉꯣ, ꯅꯪꯁꯨ ꯆꯥ ꯂꯩꯔꯣꯗꯅ꯫ ꯃꯤ ꯑꯗꯨ ꯅꯦꯠꯂꯗꯤ ꯌꯥꯔꯣꯏ꯫ ꯑꯁ, ꯑꯁ, ꯑꯁ꯫ ꯃꯤꯡꯁꯦꯟꯗ ꯅꯦꯠꯂꯗꯤ ꯌꯥꯔꯣꯏ ꯍꯥꯏꯕ꯫ ꯅꯪꯒꯤ ꯋꯦꯠꯇꯨꯅ ꯑꯗꯨꯝ ꯅꯦꯠꯂꯗꯤ꯫ ꯆꯪꯁꯜꯂꯣ꯫ ꯀꯩꯅꯣ, ꯗꯦꯕꯤꯠ? ꯑꯃ ꯁꯨꯃꯥꯏꯅ ꯇꯧ꯫ ꯌꯦꯡꯉꯣ, ꯁꯨꯃꯥꯏꯅ꯫ ꯌꯦꯡꯉꯣ꯫ ꯅꯣ꯫ ꯁꯤꯅꯦꯃꯥ ꯅꯣ꯫ ꯅꯣ꯫ ꯌꯦꯡꯉꯣ, ꯌꯥ ꯑꯆꯧꯕꯗꯣ ꯄꯨꯊꯣꯔꯛꯑꯣ꯫ ꯑꯧ, ꯑꯗꯨꯃꯥꯏꯅ ꯄꯨꯊꯣꯔꯛꯑꯣ꯫ ꯏꯕꯦꯝꯃꯗꯤ ꯌꯥꯝ ꯇꯧꯗꯥꯏꯅꯦ꯫ ꯀꯛꯁꯤꯔꯣ? ꯀꯛꯑꯣ, ꯀꯛꯑꯣ꯫ ꯀꯛꯁꯦ꯫ ꯀꯥꯝꯃꯣ, ꯕꯦꯝꯃ꯫ ꯀꯥꯝꯃꯣ, ꯀꯥꯝꯃꯣ꯫ ꯀꯥꯝꯃꯣ, ꯀꯥꯝꯃꯣ꯫ ꯀꯥꯝꯃꯣ꯫ ꯄꯨꯂꯞ ꯄꯥꯏꯃꯤꯟꯅꯧ, ꯄꯨꯂꯞ ꯄꯥꯏꯃꯤꯟꯅꯧ꯫ ꯑꯩ ꯉꯁꯤꯒꯤ ꯍꯦꯄꯤ ꯕꯥꯔꯗꯦ ꯄꯨꯄꯨꯒꯤꯁꯤꯗꯤ꯫ ꯍꯦꯄꯤ ꯕꯥꯔꯗꯦ ꯄꯨꯄꯨ ꯍꯥꯏꯔꯣ꯫ ꯑꯟꯇꯤ, ꯏꯟꯕꯤꯔꯣ ꯄꯨꯄꯨꯗ ꯃꯆꯦ ꯑꯃ꯫ ꯄꯨꯄꯨꯗ, ꯄꯨꯄꯨ ꯂꯧꯊꯣꯛꯈꯤꯒꯦ ꯈꯤꯇꯪ꯫ ꯃꯥꯅ ꯍꯦꯟꯅ ꯍꯩꯅꯤ꯫ ꯄꯨꯄꯨꯗ ꯏꯜꯂꯣ, ꯕꯦꯝꯃ꯫ ꯁꯤ ꯄꯥꯏꯔꯣ꯫ ꯄꯥꯏꯔꯣ, ꯄꯥꯏꯔꯣ꯫ ꯁꯤꯗꯩꯁꯦ꯫ ꯑꯣ, ꯄꯨꯄꯨꯗ ꯏꯜꯂꯣ꯫ ꯁꯦ, ꯁꯦ꯫ ꯄꯨꯄꯨꯗ ꯃꯆꯦ ꯏꯟꯕꯤꯔꯣ, ꯄꯨꯄꯨꯗ꯫ ꯂꯧꯔꯣ, ꯂꯧꯔꯣ꯫ ꯃꯣꯏ ꯂꯣꯏ ꯂꯣꯏ ꯆꯥꯎꯋꯦꯍꯦ, ꯇꯥꯃꯣꯒ ꯑꯩ ꯏꯟꯕꯁꯨ ꯌꯥꯏꯗ꯫ ꯃꯥꯃꯅ ꯆꯪꯁꯦ, ꯃꯥꯃꯅꯤ, ꯃꯤꯅ ꯆꯪꯁꯦ꯫ ꯃꯤꯅ ꯑꯝꯇ ꯇꯧꯕꯤꯔꯣꯗꯅ꯫ ꯅꯪ ꯂꯣꯏꯁꯜꯂꯣ꯫ ꯐꯥꯔꯃꯔ ꯂꯥꯏꯔꯦꯝꯕꯤ ꯃꯃꯤꯠꯀꯤ ꯃꯄꯨꯒ ꯇꯧꯍꯟꯕꯗꯣ꯫ ꯀꯅꯥꯅ ꯍꯥꯟꯅ, ꯄꯨꯄꯨꯅ ꯍꯧꯕ꯭ꯔꯥ, ꯏꯕꯣꯛꯅ ꯍꯧꯕ꯭ꯔꯥ, ꯅꯨꯡꯁꯤꯔꯤꯁꯦ ꯀꯅꯥꯅ ꯍꯧꯏ ꯀꯥꯏꯅ ꯀꯣꯏꯁꯟ ꯍꯪꯉꯤꯅꯦ꯫ ꯀꯔꯤ ꯐꯣꯡꯕꯤꯒꯦ? ꯌꯥꯔꯦ, ꯀꯦꯛ ꯀꯛꯄꯩ ꯊꯧꯔꯝ ꯂꯣꯏꯔꯕꯅꯤꯅ ꯍꯧꯖꯤꯛ ꯆꯥꯔꯁꯤ ꯑꯩꯈꯣꯏ ꯑꯃꯨꯛ꯫ ꯁꯦ, ꯁꯦ, ꯁꯦ꯫ ꯑꯣ, ꯑꯗꯨ ꯇꯧ꯫ ꯑꯣ, ꯊꯣꯏꯕꯤ, ꯅꯪ ꯃꯗꯨ ꯉꯥꯏꯔꯦ, ꯊꯣꯏꯕꯤ? ꯁꯤꯁꯨ ꯍꯥꯎꯕꯅꯦ, ꯊꯣꯏꯕꯤ, ꯁꯤꯁꯨ꯫ ꯁꯦ꯫ ꯁꯤꯁꯨ ꯍꯥꯎꯕꯅꯤ, ꯁꯦ꯫ ꯁꯦ, ꯁꯤꯁꯨ ꯍꯥꯎꯕꯅꯦ꯫ ꯁꯦ, ꯁꯤꯁꯨ ꯆꯥꯔꯣ, ꯁꯦ꯫ ꯇ, ꯇ, ꯇ꯫ ꯑꯁꯤ ꯆꯥꯅꯕ꯭ꯔꯥ? ꯅꯉꯣꯟꯗ ꯍꯦꯟꯅ ꯁꯤꯡꯉꯤ꯫ ꯑꯗꯨꯅ ꯃꯌꯥꯝꯁꯨ ꯂꯣꯏꯅꯃꯛ ꯆꯠꯅꯈ꯭ꯔꯦ꯫ ꯑꯗꯨꯅ ꯑꯩ ꯉꯁꯤꯒꯤ ꯕ꯭ꯂꯣꯒꯁꯦ ꯃꯇꯥꯡꯗ ꯂꯣꯏꯁꯤꯟꯖꯔꯒꯦ꯫ ꯑꯩ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅꯕꯁꯨ ꯂꯩꯕꯤꯌꯣ꯫ So please be safe and be healthy. Bye bye, good night.